ꯑꯍꯥꯟꯕꯃꯛꯇꯗ ꯇꯃꯧ ꯀꯥꯕꯤ ꯌꯨꯇꯨꯕ ꯆꯦꯅꯦꯜ ꯑꯁꯤꯕꯨ ꯌꯦꯡꯕꯤꯔꯤꯕ ꯃꯤꯄꯨꯝ ꯈꯨꯗꯤꯡꯃꯛꯄꯨ ꯏꯀꯣꯛꯅꯅ ꯈꯨꯔꯨꯝꯖꯔꯤ꯫ ꯉꯁꯤꯒꯤ ꯚꯤꯗꯤꯑꯣ ꯑꯁꯤꯗꯤ ꯌꯥꯝꯅ ꯅꯨꯡꯉꯥꯏꯇꯕ ꯊꯧꯗꯣꯛ ꯍꯥꯏꯕ ꯇꯥꯔꯦ꯫ ꯂꯨ ꯀꯣꯛꯄꯗ ꯂꯦꯟ ꯇꯥꯕ ꯍꯥꯏꯕ ꯊꯧꯗꯣꯛ ꯑꯗꯨꯃꯛꯅꯤ ꯊꯣꯛꯏꯕ ꯑꯁꯤ꯫ ꯂꯥꯟꯒꯤ ꯆꯩꯊꯦꯡ ꯅꯪꯂꯤꯉꯩ ꯃꯔꯛ ꯑꯁꯤꯗ ꯌꯥꯝꯅ ꯅꯨꯡꯉꯥꯏꯇꯕ ꯊꯧꯗꯣꯛ ꯍꯥꯏꯖꯕ ꯇꯥꯔꯦ꯫ ꯑꯩꯈꯣꯏ ꯏꯁꯤꯡ ꯏꯆꯥꯎꯅ ꯃꯔꯝ ꯑꯣꯏꯔꯒ ꯌꯨꯝ ꯀꯌꯥꯃꯔꯨꯝ ꯁꯣꯛꯍꯟꯕ, ꯃꯤ ꯀꯌꯥꯃꯔꯨꯝ ꯆꯦꯟꯊꯈꯤꯕ, ꯃꯔꯨꯑꯣꯏꯅ ꯏꯝꯐꯥꯜ ꯏꯁꯀꯤ ꯖꯒꯥ ꯍꯩꯉꯥꯡ ꯑꯃꯗꯤ ꯀꯥꯏꯗ ꯊꯣꯛꯂꯤꯕ ꯌꯥꯝꯅ ꯂꯥꯏꯕꯛ ꯊꯤꯕ ꯊꯧꯗꯣꯛ ꯑꯁꯤꯒꯤ ꯉꯔꯥꯡ ꯑꯃꯗꯤ ꯉꯁꯤꯗ ꯑꯣꯏꯔꯤꯕ ꯐꯤꯕꯝꯁꯤꯡ ꯑꯗꯨꯒꯤ ꯚꯤꯗꯤꯑꯣ ꯈꯔ ꯈꯣꯝꯖꯤꯟꯖꯔꯒ ꯍꯥꯏꯕ ꯇꯥꯔꯦ, ꯇꯣꯉꯥꯟ ꯇꯣꯉꯥꯟꯕ ꯐꯦꯁꯕꯨꯛꯀꯤ ꯄꯦꯖ ꯑꯃꯗꯤ ꯆꯦꯅꯦꯜ ꯀꯌꯥꯃꯔꯨꯝꯗꯒꯤ ꯈꯣꯝꯖꯤꯟꯖꯔꯒ ꯂꯧꯊꯣꯛꯆꯔꯛꯄ ꯚꯤꯗꯤꯑꯣ ꯈꯔ, ꯈꯣꯝꯖꯤꯟꯖꯔꯛꯄ ꯚꯤꯗꯤꯑꯣ ꯈꯔ ꯃꯌꯥꯝ ꯄꯨꯟꯅ ꯃꯤꯠꯌꯦꯡ ꯇꯥꯃꯤꯟꯅꯁꯤ꯫ ꯌꯥꯝꯅ ꯅꯨꯡꯉꯥꯏꯇ꯭ꯔꯦ ꯍꯟꯗꯛ ꯊꯣꯛꯂꯤꯕ ꯊꯧꯗꯣꯛ ꯑꯁꯤꯗꯤ꯫ ꯆꯥꯎꯗꯦ ꯑꯁꯤꯗꯤ ꯉꯥꯡꯁꯨ ꯉꯝꯃꯔꯣꯏ꯫ ꯁꯤꯗꯤ ꯄꯛ ꯂꯥꯎ ꯆꯠꯈꯤꯕꯅꯦꯕ꯫ ꯑꯗꯣ ꯑꯩꯈꯣꯏꯔꯣꯝ ꯇꯧꯕꯗꯣ ꯁꯨꯃꯥꯏ ꯀꯥꯏꯗꯦ ꯍꯥꯏꯕ꯫ ꯑꯩ ꯁꯤꯗ ꯀꯩꯅꯣ ꯂꯩꯔꯦ ꯃꯐꯝꯗ ꯄꯨꯟꯁꯤꯗ ꯈ꯭ꯋꯥꯏ ꯑꯍꯥꯟꯕ ꯏꯄꯥꯛ ꯑꯃ ꯑꯣꯏꯔꯦꯕ, ꯔꯤꯛꯁ ꯑꯃ ꯑꯣꯏꯔꯦ꯫ ꯑꯗꯣ ꯌꯨꯝ ꯀꯌꯥꯅꯣ, ꯌꯨꯝ 10 ꯍꯦꯟꯅ ꯆꯦꯟꯊꯈ꯭ꯔꯦ꯫ ꯁ꯭ꯋꯥꯏ ꯍꯩꯀ꯭ꯔꯨ ꯃꯈꯣꯡ ꯕꯖꯥꯔꯒꯤ ꯃꯅꯤꯡ ꯖꯦꯁꯤꯕꯤꯁꯤꯅ ꯍꯧꯖꯤꯛꯇ ꯂꯥꯛꯑꯦ, ꯉꯁꯥꯏꯗꯩ ꯂꯥꯛꯑꯕꯅꯦ, ꯁ꯭ꯋꯥꯏꯗ ꯏꯐꯨꯠ ꯐꯥꯎꯔꯦ ꯈꯪꯉꯕꯅꯦ, ꯁꯠ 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 ꯇꯧꯕꯤꯗꯕ꯫ ꯍꯣꯏ ꯑꯗ ꯊꯥꯏ ꯈꯨꯒꯠꯄꯤꯌꯨ, ꯃꯇꯦꯡ ꯄꯥꯡꯕꯤꯔꯝꯃꯣ ꯍꯥꯏꯕꯅꯤꯅꯦ꯫ ꯌꯥꯔꯦ ꯑꯗꯨꯗꯤ ꯁꯤ ꯊꯧꯕꯗꯤ ꯚꯥꯏ ꯑꯩꯈꯣꯏ ꯁꯨꯝ ꯂꯥꯟꯕ ꯌꯥꯔꯣꯏꯌꯦ꯫ Oyar mari narang talakane. Hꯧꯖꯤꯛ ꯂꯩꯔꯤꯕ ꯐꯤꯕꯝꯅꯤ ꯁꯤꯡꯒꯤ ꯀꯔꯦꯟꯁꯤ ꯑꯗꯨꯛꯀꯤ ꯃꯇꯤꯛ ꯀꯜꯂꯦ ꯍꯥꯏꯇꯥꯔꯦ꯫ ꯑꯗꯨꯒ ꯁꯤꯒꯤ ꯀꯝꯃ꯭ꯌꯨꯅꯤꯇꯤ ꯍꯣꯜꯁꯤꯗ ꯑꯩꯈꯣꯏꯒꯤ ꯀꯥꯏꯕꯝꯒꯤ ꯇꯨꯔꯦꯟ ꯃꯄꯥꯟꯗ ꯂꯩꯕ ꯃꯤꯈꯩꯁꯦ ꯁꯤꯗ ꯆꯪꯁꯤꯜꯂꯒ ꯂꯩꯔꯝꯕꯅꯦ꯫ ꯑꯗꯨꯒ ꯌꯥꯝꯅ ꯂꯥꯏꯕꯛ ꯊꯤꯕ ꯍꯥꯏꯔꯒꯗꯤ ꯑꯁꯤꯗꯁꯨ ꯏꯁꯤꯡꯁꯦ ꯆꯪꯕ ꯍꯧꯖꯤꯜꯂꯛꯑꯦꯕ꯫ ꯑꯗꯨꯅ ꯏꯁꯤꯡꯁꯦ ꯀꯌꯥꯝ ꯀꯨꯏꯅ ꯆꯦꯟꯈꯤꯗꯣꯏꯅꯣ ꯍꯥꯏꯕꯗꯤ ꯈꯪꯗꯦ꯫ ꯑꯗꯨꯒ ꯃꯣꯏꯁꯦ ꯑꯗꯨꯝ ꯑꯁꯤꯗ ꯆꯣꯠꯂꯒ ꯑꯗꯨꯝ ꯅꯨꯃꯤꯠ ꯆꯨꯞꯄ ꯑꯃ ꯂꯩꯕꯒꯤ ꯐꯤꯕꯝꯗ ꯂꯩꯒꯗꯣꯔꯦ꯫ ꯑꯁꯤ ꯑꯩꯈꯣꯏꯅ ꯔꯦꯁꯀ꯭ꯌꯨ ꯇꯤꯝ ꯑꯃ ꯂꯥꯛꯑꯒ ꯁꯥꯐꯒꯗꯕ ꯃꯐꯝ ꯑꯃꯗ ꯄꯨꯊꯣꯛꯄ ꯃꯊꯧ ꯇꯥꯒꯗ꯭ꯔꯥ ꯍꯥꯏꯕꯗꯨ ꯋꯥꯈꯜꯗ ꯈꯤꯇꯪ ꯈꯜꯂꯤ ꯍꯥꯏꯕ ꯇꯥꯔꯦ꯫ ꯁꯤꯗꯤ ꯍꯧꯖꯤꯛ ꯐꯥꯎꯕꯒꯤ ꯑꯣꯏꯅ ꯍꯩꯉꯥꯡ ꯃꯌꯥꯏ ꯂꯩꯀꯥꯏ ꯈꯣꯏꯅꯥꯏꯖꯝ ꯂꯩꯔꯛꯀꯤ ꯍꯧꯖꯤꯛ ꯍꯥꯏꯕꯗꯤ ꯈꯣꯏꯅꯥꯏꯖꯝ ꯂꯩꯔꯛꯀꯤ ꯃꯄꯥꯗ ꯀꯥꯏꯔꯤꯕ ꯏꯁꯤꯡ ꯑꯗꯨꯒꯤ ꯐꯤꯕꯝꯁꯤ ꯁꯤꯅꯤ ꯍꯥꯏꯕ ꯇꯥꯔꯦ ꯍꯧꯖꯤꯛ ꯂꯩꯔꯤꯕꯁꯤ꯫ ꯏꯌꯥꯝꯕ ꯀꯣꯔꯣꯡꯋꯥꯟꯕ ꯈꯨꯃꯟꯅ ꯂꯨꯆꯤꯡꯕ ꯑꯔꯥꯝꯕꯥꯏ ꯇꯦꯡꯒꯣꯜꯒꯤ ꯃꯥꯏꯀꯩꯗꯩꯁꯨ ꯑꯋꯥ ꯑꯅꯥ ꯇꯥꯔꯕ, ꯊꯣꯛꯄ ꯉꯝꯗꯕ ꯃꯤꯑꯣꯏ ꯀꯌꯥꯃꯔꯨꯝ ꯀꯟꯕꯒꯤ ꯈꯣꯡꯖꯪꯁꯨ ꯂꯦꯞꯇꯅ ꯆꯠꯊꯔꯛꯂꯤ꯫ ꯑꯗꯨꯒ ꯑꯇꯣꯞ ꯑꯇꯣꯞꯄ ꯇꯣꯉꯥꯟ ꯇꯣꯉꯥꯟꯕ ꯂꯨꯞ ꯑꯃꯗꯤ ꯃꯤꯑꯣꯏ ꯀꯌꯥꯃꯔꯨꯝꯅꯁꯨ ꯀꯟꯕꯒꯤ ꯈꯣꯡꯖꯪ ꯆꯪꯁꯤꯜꯂꯤ ꯍꯥꯏꯖꯕ ꯇꯥꯔꯦ꯫ ꯃꯔꯛ ꯑꯁꯤꯗ ꯉꯁꯤꯃꯛꯁꯨ ꯏꯁꯤꯡ ꯑꯁꯤ ꯍꯟꯊꯈꯤꯒꯗ꯭ꯔꯥ ꯍꯥꯏꯔꯒ
ꯅꯣꯡ ꯑꯁꯤꯅ ꯂꯦꯞꯇꯅ ꯆꯨꯕꯅ ꯃꯔꯝ ꯑꯣꯏꯔꯒ ꯏꯝꯐꯥꯜ ꯇꯨꯔꯦꯟꯒꯤ ꯏꯃꯥꯏꯁꯨ ꯁꯨꯝ ꯍꯦꯟꯒꯠꯂꯛꯄ ꯂꯦꯞꯇ꯭ꯔꯤ ꯃꯔꯝ ꯑꯗꯨꯅ ꯑꯋꯥ ꯑꯅꯥ ꯇꯥꯔꯕ ꯏꯆꯤꯟ ꯏꯅꯥꯎꯁꯤꯡꯕꯨ ꯀꯟꯕꯒꯤ ꯈꯣꯡꯖꯪ ꯆꯪꯁꯤꯟꯃꯤꯟꯅꯁꯤ ꯃꯇꯦꯡ ꯄꯥꯡꯃꯤꯟꯅꯁꯤ ꯂꯣꯏꯅꯅ ꯏꯆꯤꯟ ꯏꯅꯥꯎꯁꯤꯡ ꯑꯁꯤꯕꯨ ꯁꯣꯏꯗꯕ ꯉꯥꯝꯗꯕ ꯇꯦꯛꯇꯕ ꯀꯥꯏꯗꯕ ꯄꯤꯅꯕꯤꯔꯁꯅꯨ ꯍꯥꯏꯗꯨꯅ ꯏꯁꯣꯔꯒꯤ ꯃꯐꯝꯗ ꯊꯧꯅꯤꯖꯔꯤ ꯍꯥꯏꯗꯨꯅ ꯐꯣꯡꯗꯣꯛꯆꯔꯤ ꯄꯨꯝꯅꯃꯛꯄꯨ ꯈꯨꯔꯨꯝꯖꯔꯤ